Hello ma'am, ma'am pura mapu amukaju hanna ikongna khoiramjari ma'am ngasidi ai ko ma'am gi mafam da sum wahai khara thamjaramge aina video se semjarakpani ma'am na aina haiduriba wahai khara siga ko soigiba lanba leraga su ma'am na ngakpigani haina khalli alanba kaya yawraga su comment da sum jumthokpiraknaba haina ikongna khoiramjari isu wa ngang mase yamna haijadana ngangjaba nati adubu aigi wakhalda leijabado ma'am da kitang share tawjaningbagi video se semjarakpani अदो मैम हौजी से मणिपुर इमा लेबाक से यामना अवा फिबम दा तारागा लई हाबसिदी मैम पुनामकना हेंदोक थोइदोकना खंगराबनिबको मैम अदो सिगा यंग होय हौजी लान तपथारे युमै थाद्रे दुबैदी नोमै कापनाद्रे लानजेनाद्रे हाइबगी वारी खक्तन ममांगदा तौगिबा युम कया कया मैना चाक्तनको अदुगी फैमिली मैम आंगांगसिंग मखोय मैम पुनामकतो हौजी यामना अवा फिबमदा लईबनिको मैम केम सारा सारागको मखोय सिंदुगी चाना थक्नबको चाक चागदसु यादे नत्रा मियोबगी पुंसी हिंगबदको चाक चाबा फिरोन पोचे अनाय यावसलईको दुवा प्रेग्नेंट ओइबसिंग यावरमोइद्रा अहनसिंग यावरमगनिको असोनबा आंगांग मचा मचा अदुमबा मयामदुगी अवाबदो अखोइदसु अदुम फावइको मयाम फावदबा नते याम साथीना नुंगाइते अदुबु कैदौनी मयाम हौगदी हौगरे थोखरे हौजिक थोखिबदा वारिबसिंगदुगी कमाय तौरगा मतेंग पांगनी कमाय तौरगा शांति पुरक्पा याबगे अदुनिबको मयामना हौजिक तौनरिबसिंगजेको असीगी मरक्सिदको मैम अखोइगी यंगने अखोइ कसारगी को अखोइ कसासे नुसिद्र यंगु मैम अखोइ कसारगी इमा इबेलसिंगना मैतैना ताबा खुल अनंबना यंगु हौजिक मैरा चतना नत्रा अदुमाइना तौरि अदुतसु नतना यंगु खुन अनंबना अइना खंगजरपतोगो बेनाकांडी पार्ट 1 दै सेबा अदुगैदी असालबु लखिपुर खुमन दैदी इचा असिगुम्बा खुन मैम सेको अहनसिंग अखोइगी इमा इबेल अमदी नहारोन मैम अमना युम खुदिमक चंगदुना को दुकान कई पुनमकसे चंगा सेल अदुम कइनो तौरिको सेल गी तेंबांगनबा हाइदुना मयाम पुनमकना डोनेशन चली मयामनसु को यामना नुंगसिनाको अलई अंगम तरा खंगे कुन खंगे जांगै खंगे चाम खंगे चंगा लिसिंग पुनमक अंगम लोइना हापिरेको असि अखोइनासु उरे होय अखोइनाबुदि चलुबा नते अदुरगासु उरेको यूट्यूब की खुथांग नत्रगा फेसबुक ता लोइना उजारे असि मयामसि उरगा याम साथीना नुंगसि याम साथीना थागतपा फोंदोकचरिगो मयाम पुनमकपु ममांगदसु मणिपुर हनबदा खुदोंग चाहौदबा मयाम अखोइ कसादा लैबा मतमदा मफम खुदिंगदगिको मखोइ मयामगी चानबगी बोरो मोइगी नोमदा चंगदबा पोटलम मयामना पुरगा मयाम लाइबको असिमबसे उरगा यामना नुंगाय याम नुंगसिको असिगी मरक्सिगको मयाम हाइदि असि मयाम तौबीसिगी मरक्सिगको कातु करन वाथि ओरंगांगकपा मिसु अदुम थोलैबको असिसिगा अइना हाइजानिंगबदि कइनो हाबदा होय नोइना कइगुम्बा को सुम तौजनि हाइदि मयामगिदमक्ता मतेंग पानिंगदबा नत्रगना कैसुम तौदबा ओरगदिको असुम तुमिना लैबिउ दुमाइना मी अमदा दुमाइना ngangbiganu करिगिनो हाइदा वारगा ताना लैबा मीदु अखोइना मोकमु नमथबिबा तारगदि मखोइदि कमाइन तौनी अदुदुना नमथबिबगी महुत्ता हेना सवरहनबिउ यामनसु हाइबा नति अंगम मते खितंग निजाबनिको असिसिगा मयामना हाइदि मयामना सुचाम थवाइ यावना होनारिबसे मी अमा खतंगना आइदि चेंदहनबदुदि तौबिगनुको करिगिनो आइदि अखोइ मयामनाको अखोइगी इचिलेराव मयाम इमाबे मयामना थवाइ यावना इमा लेबाक मणिपुरगी दमक्ता तौजरिबसिंगसे मी अमा खतंगदगी कसा चेंदबदुदि नुंगाइते अदुना वा ngangbदा खितंग जेंगा ngangbिउ करि सोखिदगे आइना खलगा ngangbिउको होय हौजिकानसे वायरल यामना चचनिंगबसु अदुम यावरिको कई खितंग तौबसु दुम वायरल चतोइनि अदुदुना वा ngangbसु खितंग जेंगा ngangu हाइजानिनिको मयाम अइसे खंगजा हाइजदना ngangjaba nate aina ujaba aina nungaitабado adum haijabani ado mayam wathi warem ngangwase gara lepiro hauji yamna waraga tara matamsiga ko aikhoi masen namu nungsinadra kari hoini ko maite aikhoi masen si amatani haina khallaga amana lalasu amana chumthokpi bako nungaitaba kaya leraga su awaba singse yenga sum kauthokpiu doidi alangi basoi hiba mayam leraga su adum ngakpiba दुमाइना नत्रगदी कसुम कइनो शांति पुरक्पा ngमोइको अखोइ मसेन खानारा कइदौदिनो नत्रा होय हौजिक्ति अवा मतम तामिना मियम नवांग बसोबदा अमा नमु कइनो तोइको अदो अमना अमा ngakpiraga ko
ꯑꯗꯨꯒ ꯀꯃꯥꯏꯅ ꯇꯧꯔꯒ ꯑꯩꯈꯣꯏꯅ ꯑꯃꯨꯛ ꯑꯉꯝ ꯃꯇꯦꯡ ꯄꯥꯡꯕ ꯍꯥꯏꯗꯣ ꯗꯔꯀꯥꯔ ꯑꯣꯏꯀꯣ ꯃꯣꯏꯅ ꯑꯩꯈꯣꯏꯒꯤꯗꯃꯛꯇ ꯁꯨꯃꯥꯏꯅ ꯍꯥꯏꯗꯤ ꯀꯁꯥꯔꯒꯤ ꯃꯌꯥꯝꯅꯀꯣ ꯃꯅꯤꯄꯨꯔꯒꯤꯗ ꯂꯩꯕ ꯏꯆꯤꯟ ꯏꯅꯥꯎ ꯏꯃꯥ ꯏꯕꯦꯜꯁꯤꯡꯒꯤꯗꯃꯛꯇ ꯄꯥꯝꯕꯣꯝ ꯇꯤꯡꯕꯤꯕꯁꯤꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ, ꯌꯥꯝ ꯅꯨꯡꯁꯤ꯫ ꯑꯗꯨꯒ ꯃꯌꯥꯝꯅ ꯇꯧꯔꯤꯕꯁꯤꯒꯤ ꯃꯊꯛꯁꯤꯒ ꯃꯤ ꯑꯃꯈꯛꯅ ꯍꯥꯏꯗꯤ ꯆꯦꯟꯊꯍꯟꯕꯗꯣ ꯑꯗꯨꯗꯤ ꯅꯨꯡꯉꯥꯏꯕꯤꯗꯦ, ꯑꯗꯨꯗꯤ ꯇꯧꯕꯤꯒꯅꯨ꯫ ꯀꯔꯤꯒꯨꯝꯕ ꯃꯇꯦꯡ ꯄꯥꯡꯅꯤꯡꯗꯕ ꯅꯨꯡꯉꯥꯏꯇꯕ ꯂꯩꯔꯒꯗꯤ ꯑꯗꯨꯝ ꯇꯨꯃꯤꯟ ꯂꯩꯕꯤꯌꯨ꯫ ꯁꯣꯁꯤꯌꯦꯜ ꯃꯦꯗꯤꯌꯥꯗ ꯑꯗꯨꯃꯥꯏꯅꯗꯤ ꯉꯥꯡꯕꯗꯨꯗꯤ ꯑꯩꯈꯣꯏꯁꯨ ꯇꯥꯔꯒ ꯅꯨꯡꯉꯥꯏꯇꯦꯀꯣ꯫ ꯑꯗꯨꯒ ꯃꯌꯥꯝꯗ ꯋꯥꯍꯩ ꯑꯃꯇꯪꯒ ꯁꯦꯡꯗꯣꯛꯆꯔꯝꯒꯦ꯫ ꯃꯌꯥꯝꯅꯀꯣ ꯌꯨꯇꯨꯕꯔꯁꯤꯡꯗ ꯋꯥꯈꯜ ꯈꯤꯇꯪ ꯂꯥꯟꯅ ꯎꯕ ꯈꯔꯁꯨ ꯂꯩꯔꯦꯕꯀꯣ꯫ ꯑꯗꯣ ꯃꯌꯥꯝꯗ ꯁꯨꯝ ꯁꯦꯡꯗꯣꯛꯆꯔꯝꯒꯦ꯫ ꯃꯌꯥꯝꯅ ꯁꯨꯝ ꯌꯨꯇꯨꯕꯔꯁꯤꯡꯗ ꯁꯨꯝ ꯍꯥꯏꯕ ꯎꯔꯦꯕꯀꯣ, ꯃꯅꯤꯄꯨꯔꯗ ꯁꯨꯛ ꯌꯥꯝ ꯑꯋꯥꯕ ꯇꯥꯔ ꯃꯇꯝꯁꯤꯒ ꯃꯨꯛꯕꯥꯡ ꯇꯧꯕꯒꯁꯨ ꯆꯪꯉꯤ, ꯃꯊꯤꯕꯣꯡ ꯆꯥꯕꯁꯨ ꯆꯪꯉꯤ, ꯐꯤ ꯐꯖꯕ ꯁꯦꯠꯇꯅ ꯐꯤ ꯁꯣ ꯑꯞ ꯇꯧꯗꯅꯒꯁꯨ ꯆꯪꯉꯤ ꯈꯣꯠꯂꯤ ꯍꯥꯏꯅ ꯍꯥꯏꯕ ꯃꯌꯥꯝ ꯑꯃ ꯌꯥꯎꯔꯤꯕꯀꯣ꯫ ꯑꯗꯣ ꯃꯌꯥꯝꯅ ꯁꯨꯝ ꯈꯪꯗꯕꯒꯤ ꯁꯨم ꯍꯥꯏꯕꯁꯨ ꯑꯣꯏꯔꯝꯕ ꯌꯥꯏꯕꯀꯣ꯫ ꯑꯗꯨ ꯀꯩꯁꯨꯝꯕꯨꯗꯤ ꯁꯥꯎꯕꯁꯨ ꯂꯩꯇꯦ, ꯁꯥꯎꯖꯗꯦꯕꯀꯣ꯫ ꯁꯨꯝ ꯃꯌꯥꯝꯗ ꯁꯨꯝ ꯑꯩꯅ ꯑꯈꯪꯕ ꯈꯤꯇꯪꯈꯛ ꯃꯌꯥꯝꯗ ꯁꯨꯝ ꯁꯦꯡꯗꯣꯛꯆꯔꯝꯒꯦ ꯍꯥꯏꯅ ꯍꯥꯏꯖꯕꯅꯦꯕꯀꯣ꯫ ꯃꯌꯥꯝ ꯍꯣꯏ, ꯍꯧꯖꯤꯛ ꯃꯅꯤꯄꯨꯔꯗ ꯌꯥꯝꯅ ꯑꯋꯥꯕ ꯐꯤꯕꯝꯗ ꯇꯥꯔꯤꯀꯣ꯫ ꯑꯩꯈꯣꯏꯁꯨ ꯌꯥꯝ ꯁꯥꯊꯤꯅ ꯅꯨꯡꯉꯥꯏꯇꯦ꯫ ꯅꯨꯡꯉꯥꯏꯇ꯭ꯔꯒꯁꯨ ꯃꯌꯥꯝ ꯌꯨꯇꯨꯕꯁꯦ ꯄꯥꯏꯔꯨꯔꯕꯅꯤꯅ ꯑꯩꯈꯣꯏꯁꯨ ꯑꯍꯥꯟꯕꯗꯗꯤ ꯈꯪꯗꯦꯀꯣ, ꯌꯨꯇꯨꯕꯁꯦ ꯑꯗꯨꯝ ꯄꯥꯏꯅꯔꯤ ꯃꯥꯅꯦ ꯈꯜꯂꯤ꯫ ꯑꯗꯨꯒ ꯌꯨꯇꯨꯕꯁꯤꯒꯤ ꯃꯅꯨꯡꯗꯗꯤ ꯌꯥꯝꯅ ꯑꯂꯨꯕꯀꯣ, ꯍꯥꯏꯗꯤ ꯔꯨꯜ ꯃꯌꯥꯝ ꯂꯩꯔꯝꯃꯦꯀꯣ꯫ ꯑꯁꯤꯁꯤꯡꯁꯦ ꯌꯨꯇꯨꯕ ꯃꯆꯥ ꯑꯃ ꯄꯥꯏꯔꯨꯕꯅꯤꯅ ꯈꯤꯇꯪ ꯐꯣꯂꯣ ꯇꯧꯕ ꯆꯪꯕ꯭ꯔꯥ ꯍꯥꯏꯅꯁꯨ ꯈꯜꯂꯤ꯫ ꯀꯔꯤꯒꯤꯅꯣ ꯍꯥꯏꯗ ꯌꯨꯇꯨꯕꯔ ꯑꯆꯧꯕꯀꯣ 50K, ꯑꯗꯩꯗꯤ 40K, 30K, ꯑꯃꯗꯤ 1 ꯂꯥꯛ ꯌꯧꯕ ꯃꯌꯥꯝ ꯌꯥꯎꯋꯦꯀꯣ꯫ ꯃꯈꯣꯏꯁꯤꯡꯒꯤꯗꯤ ꯀꯩꯁꯨꯝ ꯃꯥꯡꯖꯕ ꯅꯠꯇ꯭ꯔꯒ ꯀꯩꯁꯨꯝ ꯄ꯭ꯔꯣꯕ꯭ꯂꯦꯝ ꯂꯥꯛꯑꯣꯏꯗꯕ꯭ꯔꯥ ꯍꯥꯏꯅꯗꯤ ꯑꯗꯨꯝ ꯈꯜꯂꯦꯕꯀꯣ꯫ ꯑꯗꯨꯒ ꯅꯧꯅ ꯌꯨꯇꯨꯕ ꯄꯥꯏꯔꯛꯄ ꯌꯨꯇꯨꯕꯔ ꯃꯆꯥ ꯃꯌꯥꯝ ꯑꯃꯁꯨ ꯂꯩꯔꯤꯀꯣ꯫ ꯑꯁꯤꯒꯨꯝꯕ ꯃꯌꯥꯝ 1K ꯌꯧꯕ, 2K, 3K ꯅꯠꯇ꯭ꯔꯒ 500 ꯌꯧꯕꯁꯤꯡꯁꯤꯒꯤꯗꯤꯀꯣ ꯃꯌꯥꯝ ꯍꯥꯏꯗꯤ ꯀꯨꯏꯁꯨ ꯀꯨꯏꯁꯜꯂꯛꯑꯦꯅꯀꯣ꯫ ꯃꯦꯒꯤ ꯇꯥꯡ 3ꯗꯒꯤꯅ ꯉꯁꯤ ꯇꯥꯡ 24, 25 ꯌꯧꯁꯜꯂꯦ꯫ ꯑꯁꯤꯒꯤ ꯃꯔꯛꯁꯤꯒ ꯚꯤꯗꯤꯑꯣꯁꯨ ꯁꯦꯝꯅꯗ꯭ꯔꯦ, ꯀꯅꯥꯝ ꯚꯤꯗꯤꯑꯣꯁꯨ ꯊꯥꯡꯒꯠꯅꯗꯦ꯫ ꯍꯣꯏ, ꯏꯍꯧꯒꯤ ꯃꯇꯝꯗꯀꯣ ꯁꯨꯝ ꯅꯨꯡꯉꯥꯏꯇꯕ ꯐꯣꯡꯗꯣꯛꯄ ꯑꯣꯏꯅ, ꯑꯗꯨꯒꯩꯗꯤ ꯃꯌꯥꯝꯗ ꯁꯨꯝ ꯄ꯭ꯔꯦ ꯇꯧꯕꯒꯤꯗꯃꯛꯇ ꯚꯤꯗꯤꯑꯣ ꯁꯨꯝ ꯃꯆꯥ ꯁꯦꯝꯃꯒ ꯑꯗꯨꯝ ꯊꯥꯡꯒꯠꯂꯤꯀꯣ꯫ ꯑꯗꯨ ꯅꯠꯇꯕꯤꯗ ꯑꯍꯦꯟꯕ ꯚꯤꯗꯤꯑꯣꯗꯤ ꯀꯅꯥꯝ ꯊꯥꯡꯒꯠꯅꯗꯦ꯫ ꯍꯣꯏ, ꯍꯟꯗꯛ ꯈꯔꯅꯤ ꯅꯣꯡ ꯅꯤꯅꯤꯁꯤꯒꯕꯨꯗꯤ ꯁꯨꯝ ꯕ꯭ꯂꯣꯒꯤꯡ ꯃꯆꯥ ꯑꯗꯨꯝ ꯊꯥꯡꯒꯠꯂꯦꯀꯣ꯫ ꯑꯁꯤꯁꯤꯡꯁꯦ ꯎꯔꯒꯅꯦꯕꯀꯣ ꯃꯈꯣꯏ ꯃꯌꯥꯝꯅ ꯊꯤꯅ ꯆꯩꯔꯛꯏꯁꯦ꯫ ꯑꯗꯨ ꯃꯌꯥꯝꯅ ꯁꯨꯝ ꯈꯪꯗꯕꯒꯤ ꯍꯥꯏꯕꯁꯨ ꯑꯣꯏꯔꯝꯕ ꯌꯥꯏꯕꯀꯣ꯫ ꯑꯗꯨꯒ ꯃꯣꯏ ꯌꯨꯇꯨꯕꯀꯤ ꯀꯩꯅꯣꯁꯦ, ꯍꯥꯏꯗꯤ ꯃꯣꯏꯒꯤ ꯅꯤꯌꯣꯝ ꯈꯔ ꯁꯨꯝ ꯂꯩꯔꯝꯃꯤ꯫ ꯑꯩꯁꯨ ꯈꯪꯗꯦ, ꯉꯔꯥꯡ ꯅꯍꯥꯟꯇꯪ ꯈꯪꯉꯦꯕꯀꯣ꯫ ꯁꯨꯝ ꯀꯨꯏꯅ ꯚꯤꯗꯤꯑꯣ ꯊꯥꯡꯒꯠꯂꯛꯇ꯭ꯔꯒꯗꯤ ꯃꯣꯏꯒꯤ ꯑꯗꯨꯒꯤ ꯃꯇꯝꯗ ꯑꯗꯨꯒꯤ ꯀꯩꯅꯣ ꯌꯧꯕ ꯈꯣꯠꯄ ꯍꯥꯏꯅ ꯃꯌꯥꯝ ꯂꯩꯔꯝꯃꯦꯕꯀꯣ꯫ ꯑꯁꯤꯁꯦ ꯚꯤꯗꯤꯑꯣꯁꯦ ꯊꯥꯡꯒꯠꯇ꯭ꯔꯒꯗꯤ ꯆꯦꯅꯦꯜꯁꯦ ꯁꯤꯕ ꯇꯥꯔꯦ ꯍꯥꯏꯅ ꯈꯟꯕꯗꯒꯤ ꯃꯌꯥꯝꯅ ꯁꯨꯝ ꯕ꯭ꯂꯣꯒꯄꯨ ꯑꯣꯏꯔꯣ, ꯑꯃꯕꯨ ꯑꯣꯏꯔꯣ, ꯂꯥꯏꯚꯄꯨ ꯑꯣꯏꯔꯣ ꯉꯥꯏꯍꯥꯛ ꯁꯨꯝ ꯆꯠꯂꯤꯅꯦꯕꯀꯣ꯫ ꯆꯦꯅꯦꯜꯗꯣ ꯁꯤꯗꯅꯕꯒꯤꯗꯃꯛꯇ ꯆꯠꯂꯤꯅꯦꯕ꯫ ꯑꯗꯣ ꯑꯩꯈꯣꯏꯁꯨ ꯀꯩꯁꯨꯝ ꯚꯤꯗꯤꯑꯣꯁꯦ ꯁꯦꯝꯅꯤꯡꯕ ꯐꯥꯎꯗ꯭ꯔꯦ ꯃꯌꯥꯝ꯫ ꯀꯩꯒꯤꯅꯣ ꯍꯥꯏꯗ ꯃꯣꯏꯅ ꯋꯥꯔꯤꯕꯗꯨ ꯎꯔꯒꯗꯤ ꯏꯁꯥꯒꯤ ꯃꯤꯁꯨ ꯃꯌꯥꯝ ꯌꯥꯎꯔꯤꯅꯤ, ꯃꯤ ꯃꯌꯥꯝꯁꯨ ꯌꯥꯎꯔꯝꯃꯣꯏ ꯍꯥꯏꯕ ꯀꯩꯁꯨꯝ ꯂꯩꯇꯦꯀꯣ꯫ ꯑꯩ ꯏꯁꯥꯒꯤꯁꯨ ꯑꯉꯥꯡ ꯑꯅꯤ ꯑꯥꯗ ꯂꯩ꯫ ꯑꯗꯨꯅ ꯃꯣꯏꯒꯤ ꯋꯥꯈꯜ ꯈꯟꯕꯗ ꯚꯤꯗꯤꯑꯣꯁꯦ ꯁꯦꯝꯅꯤꯡꯕ ꯋꯥꯈꯜ ꯑꯃꯐꯥꯎ ꯄꯣꯛꯇꯦ, ꯌꯥꯝ ꯅꯨꯡꯉꯥꯏꯇꯦ꯫ ꯑꯗꯨꯕꯨ ꯆꯦꯅꯦꯜ ꯑꯃ ꯄꯥꯏꯔꯨꯔꯕꯅꯤꯅꯀꯣ, ꯃꯣꯏꯒꯤ ꯔꯨꯜꯗꯣ ꯈꯤꯇꯪ ꯐꯣꯂꯣ ꯇꯧꯔ ꯆꯠꯄꯅ ꯐꯩ ꯍꯥꯏꯅ ꯈꯟꯕꯗꯒꯤ ꯚꯤꯗꯤꯑꯣꯁꯦ ꯁꯨꯝ ꯈꯤꯇꯪ ꯊꯥꯡꯒꯠꯂꯤꯅꯦꯕꯀꯣ꯫ ꯑꯗꯨꯒ ꯃꯌꯥꯝꯅ ꯌꯥꯝꯅ ꯂꯥꯟꯅ ꯎꯔ ꯃꯥꯅꯦ꯫ ꯑꯗꯣꯃꯌꯥꯝꯅ ꯂꯥꯟꯅ ꯎꯔꯤꯗꯣꯀꯣ, ꯈꯪꯗꯕ ꯈꯔꯅ ꯁꯨꯝ ꯉꯥꯡꯉꯤꯅꯦꯕ, ꯑꯈꯪꯕ ꯈꯔꯅꯗꯤ ꯀꯩꯁꯨꯝ ꯉꯥꯡꯗꯦꯀꯣ꯫ ꯆꯦꯅꯦꯜꯗꯣ ꯄꯥꯏꯔꯨꯔꯃꯤꯅ ꯆꯦꯅꯦꯜꯗꯨꯒꯤ ꯈꯤꯇꯪ ꯌꯦꯡꯉꯒ ꯑꯗꯨꯝ ꯇꯧꯔꯤꯅꯤ, ꯃꯌꯥꯝ ꯋꯥꯔꯧꯕꯤꯅꯨ꯫ ꯀꯩꯒꯤꯅꯣ ꯍꯥꯏꯗ ꯃꯣꯏꯒꯤ ꯋꯥꯆ ꯇꯥꯏꯝꯗꯣ ꯁꯨꯗ꯭ꯔꯒꯗꯤ ꯆꯦꯅꯦꯜꯗꯣ ꯁꯤꯅꯤ, ꯑꯗꯩ ꯆꯦꯅꯦꯜ ꯃꯥꯡꯈꯤꯅꯤꯅ ꯍꯥꯏꯅ ꯀꯤꯖꯕꯗꯒꯤ ꯁꯨꯝ ꯈꯤꯇꯪ ꯚꯤꯗꯤꯑꯣ ꯁꯦꯝꯖꯕꯅꯤ꯫ ꯃꯌꯥꯝꯅ ꯂꯥꯟꯅ ꯂꯧꯕꯤꯅꯨ, ꯑꯩꯈꯣꯏꯁꯨ ꯌꯥꯝ ꯅꯨꯡꯉꯥꯏꯇꯦ꯫ ꯌꯨꯇꯨꯕꯔ ꯃꯌꯥꯝ ꯑꯃꯅꯁꯨ ꯃꯇꯦꯡ ꯃꯌꯥꯝ ꯄꯥꯡꯉꯤꯀꯣ꯫ ꯌꯦꯡꯉꯨ ꯀꯁꯥꯔ ꯗꯥꯏꯔꯤꯅꯒ ꯃꯌꯥꯝ ꯃꯇꯦꯡ ꯄꯥꯡꯕꯒꯤ ꯀꯩꯅꯣ ꯇꯧꯕꯗ ꯌꯨꯇꯨꯕꯔ ꯃꯌꯥꯝ ꯑꯃꯅ ꯄꯥꯡꯉꯤ꯫ ꯏꯁꯥꯃꯛꯁꯨ ꯑꯉꯝꯕ ꯌꯥꯝꯗ꯭ꯔꯒꯁꯨ ꯈꯔ ꯑꯗꯨꯝ ꯄꯥꯡꯖꯈꯤꯀꯣ꯫ ꯑꯗꯣ ꯃꯌꯥꯝ ꯑꯁꯤ ꯄꯨꯝꯅꯃꯛꯁꯦꯀꯣ ꯃꯌꯥꯝꯅ ꯁꯨꯝ ꯈꯤꯇꯪ ꯈꯪꯕꯤꯌꯨ, ꯑꯗꯨꯒꯩꯗꯤ ꯋꯥ ꯉꯥꯡꯕꯁꯨ ꯈꯤꯇꯪ ꯌꯦꯡꯉ ꯉꯥꯡꯕꯤꯌꯨꯕꯀꯣ꯫ ꯃꯌꯥꯝꯅ ꯈꯪꯗꯕꯒꯤ ꯁꯨꯝ ꯄꯉꯥꯡ ꯉꯥꯡꯕꯁꯨ ꯑꯣꯏꯔꯝꯕ ꯌꯥꯏ, ꯀꯩꯁꯨꯝ ꯁꯥꯎꯖꯗꯦ꯫ ꯑꯩꯅ ꯑꯁꯤ ꯍꯥꯏꯌꯦꯅꯁꯨ ꯑꯩꯁꯦ ꯌꯥꯝꯅ ꯈꯪꯅ ꯍꯩꯅ ꯍꯥꯏꯖꯕ ꯅꯠꯇꯦꯕꯀꯣ꯫ ꯑꯩꯁꯨ ꯉꯔꯥꯡ ꯅꯍꯥꯟꯇꯪ ꯈꯪꯉꯤ, ꯚꯤꯗꯤꯑꯣ ꯃꯣꯏꯅ ꯂꯥꯏꯚ ꯊꯥꯕ ꯆꯪꯉꯨꯕꯗ ꯋꯥꯆ ꯇꯥꯏꯝꯗꯣ ꯑꯗꯨ ꯃꯇꯝꯗ ꯌꯧꯗ꯭ꯔꯗꯤ ꯆꯦꯅꯦꯜꯗꯣ ꯑꯗꯨ ꯇꯧꯅꯤ ꯑꯗꯥ ꯇꯧꯅꯤ ꯍꯥꯏꯅ ꯍꯥꯏꯔꯛꯄꯗꯨ ꯑꯩ ꯑꯗꯨꯝ ꯀꯤꯖꯕꯗꯒꯤ ꯁꯨꯝ ꯚꯤꯗꯤꯑꯣ ꯃꯆꯥ ꯑꯗꯨꯝ ꯁꯦꯝꯖꯕꯅꯦꯕꯀꯣ ꯃꯌꯥꯝ꯫ ꯑꯩꯈꯣꯏꯁꯨ ꯅꯨꯡꯉꯥꯏꯇꯕꯩꯗꯤ ꯌꯥꯝ ꯁꯥꯊꯤꯅ ꯅꯨꯡꯉꯥꯏꯇꯦ꯫ ꯑꯗꯨꯅ ꯃꯌꯥꯝ, ꯑꯩ ꯏꯁꯥꯃꯛꯁꯨꯀꯣ, ꯍꯥꯏꯗꯤ ꯌꯨꯇꯨꯕꯔ ꯑꯃꯅꯤ ꯍꯥꯏꯕꯗꯀꯣ
ꯍꯩꯕꯝ ꯊꯣꯛꯇꯕ꯭ꯔꯥ ꯍꯥꯏꯅ ꯈꯜꯂꯤꯕ ꯀꯩꯒꯤꯅꯣ ꯍꯥꯏꯗ ꯑꯩꯁꯨ ꯌꯥꯝꯅ ꯑꯄꯤꯛꯄ ꯆꯦꯅꯦꯜ ꯑꯃꯇꯅꯤ ꯄꯥꯏꯖꯔꯤꯁꯦꯀꯣ ꯃꯌꯥꯝꯒꯤ ꯑꯗꯨꯃꯥꯏꯅꯁꯨ ꯌꯥꯝꯅ ꯑꯆꯧꯕ ꯅꯠꯆꯗꯦ ꯌꯥꯝꯅ ꯄꯤꯛꯆꯩꯀꯣ ꯑꯩ ꯁꯨꯝ ꯌꯨꯇꯨꯕ ꯆꯦꯅꯦꯜ ꯑꯃ ꯄꯥꯏ ꯍꯥꯏꯕꯒꯤꯇꯅꯤ ꯌꯨꯇꯨꯕꯔ ꯍꯥꯏꯕꯗꯣ ꯑꯣꯏꯖꯗ꯭ꯔꯤ ꯃꯌꯥꯝ ꯑꯗꯣ ꯌꯥꯝꯅ ꯈꯪꯖꯗꯅ ꯉꯥꯡꯖꯕꯁꯨ ꯅꯠꯇꯦꯕ ꯑꯩꯅ ꯈꯤꯇꯪꯈꯛ ꯈꯪꯕꯗꯣ ꯃꯌꯥꯝꯗ ꯑꯗꯨꯝ ꯁꯤꯌꯔ ꯇꯧꯖꯕꯅꯤ ꯃꯌꯥꯝꯅ ꯁꯨꯝ ꯃꯤꯒꯤ ꯑꯃ ꯄꯜꯂꯒ ꯉꯥꯡꯖꯕꯗꯨꯁꯨ ꯅꯨꯡꯉꯥꯏꯖꯗꯦꯀꯣ ꯑꯗꯨꯅ ꯃꯌꯥꯝꯅꯁꯨ ꯈꯤꯇꯪ ꯈꯪꯕꯤꯌꯨ ꯑꯩꯈꯣꯏꯁꯨ ꯌꯥꯝ ꯅꯨꯡꯉꯥꯏꯇꯦ ꯑꯗꯨꯕꯨ ꯇꯧꯗ ꯌꯥꯗꯕꯒꯤ ꯁꯨꯝ ꯈꯔ ꯑꯗꯨꯝ ꯇꯧꯖꯕꯅꯤꯀꯣ ꯃꯅꯤꯄꯨꯔꯒꯤ ꯏꯆꯤꯜ ꯏꯅꯥꯎ ꯃꯌꯥꯝꯁꯨ ꯂꯣꯏꯅ ꯅꯨꯡꯁꯤ ꯂꯣꯏꯅ ꯅꯨꯡꯉꯥꯏꯇꯦꯀꯣ ꯃꯣꯏ ꯃꯌꯥꯝꯒꯤ ꯈꯜꯂꯨꯔꯒ ꯑꯋꯥꯕ ꯇꯥꯔꯕ ꯀꯌꯥꯗꯨꯒꯤꯁꯨ ꯈꯜꯂꯨꯔꯒꯀꯣ ꯑꯗꯨꯗꯨꯅ ꯑꯩꯈꯣꯏꯁꯨ ꯑꯉꯝꯕ ꯃꯇꯦꯡ ꯄꯥꯡꯃꯤ ꯑꯁꯤ ꯃꯩꯇꯩ ꯑꯩꯈꯣই ꯑꯃꯠꯇꯅꯤꯀꯣ ꯑꯗꯨꯗꯨꯅ ꯑꯃꯅ ꯂꯥꯜꯂꯁꯨ ꯑꯃꯅ ꯉꯥꯛꯄꯤꯕ ꯑꯗꯨꯒꯩꯗꯤ ꯁꯥꯎꯕ ꯅꯨꯡꯉꯥꯏꯇꯕ ꯂꯩꯔꯒꯁꯨ ꯁꯨꯝ ꯏꯪꯊꯕꯤꯌꯨ ꯁꯥꯟꯇꯤ ꯄꯨꯔꯛꯅꯕ ꯍꯣꯠꯅꯁꯤ ꯑꯩꯈꯣꯏ ꯃꯁꯦꯟ ꯈꯟꯅꯔꯒ ꯀꯩꯁꯨꯝ ꯀꯥꯟꯅꯔꯣꯏꯀꯣ ꯑꯗꯨꯗꯨꯅ ꯋꯥ ꯉꯥꯡꯕꯗꯁꯨ ꯈꯤꯇꯪ ꯖꯦꯡꯉ ꯉꯥꯡꯕꯤꯌꯨ ꯀꯩꯒꯤꯅꯣ ꯍꯥꯏꯗ ꯀꯁꯥꯔꯒꯤ ꯃꯌꯥꯝ ꯄꯨꯝꯅꯃꯛꯅ ꯁꯨꯛꯌꯥꯝ ꯊꯋꯥꯏ ꯌꯥꯎꯅ ꯇꯧꯔꯒ ꯑꯃꯅꯤ ꯈꯛꯇꯅ ꯋꯥꯍꯩ ꯁꯣꯏꯕꯗꯒꯤꯀꯣ ꯃꯤꯅ ꯂꯥꯟꯅ ꯎꯈꯤꯕ ꯍꯥꯏꯗꯣ ꯅꯨꯡꯉꯥꯏꯇꯦ ꯑꯩꯈꯣꯏꯅ ꯍꯧꯖꯤꯛ ꯀꯁꯥꯔꯒꯤ ꯃꯆꯥ ꯃꯌꯥꯝꯅ ꯃꯅꯤꯄꯨꯔꯒꯤꯗꯃꯛꯇ ꯇꯧꯕꯤꯔꯤꯁꯤꯡꯁꯦ ꯍꯧꯖꯤꯛꯄꯨꯗꯤ ꯃꯣꯏꯅꯁꯨ ꯍꯣꯏ ꯑꯇꯩ ꯈꯪꯕ ꯈꯔꯅ ꯑꯗꯨꯝ ꯈꯪꯉꯅꯤ ꯈꯪꯗꯕꯅꯗꯤ ꯈꯪꯉꯣꯏꯀꯣ ꯑꯗꯨꯕꯨ ꯅꯦꯠ ꯂꯥꯛꯄ ꯃꯇꯝꯗꯗꯤ ꯑꯩꯈꯣꯏꯅ ꯇꯧꯔꯤꯕ ꯃꯌꯥꯝꯁꯤ ꯂꯣꯏꯅ ꯄ꯭ꯔꯨꯞ ꯂꯣꯏ ꯂꯩꯕꯅꯤꯅ ꯃꯌꯥꯝ ꯃꯣꯏꯅ ꯎꯔꯒꯁꯨꯀꯣ ꯃꯣꯏꯅ ꯑꯩꯈꯣꯏꯁꯦ ꯀꯌꯥꯃꯨꯛꯀꯤ ꯃꯇꯤꯛ ꯅꯨꯡꯁꯤꯅꯤ ꯃꯣꯏ ꯄꯨꯛꯅꯤꯡ ꯀꯌꯥꯃꯨꯛꯀꯤ ꯃꯇꯤꯛ ꯅꯨꯡꯁꯤꯅꯤ ꯌꯦꯡꯉꯨ ꯑꯣ ꯑꯩꯈꯣꯏꯒꯤ ꯃꯩꯇꯩꯁꯤꯡꯁꯤꯅ ꯑꯩꯈꯣꯏꯒꯤꯗꯃꯛꯇ ꯇꯧꯕꯤꯔꯝꯕꯁꯤ ꯍꯥꯏꯅ ꯈꯜꯂꯒ ꯑꯩꯈꯣꯏꯅ ꯋꯥꯔꯛꯄ ꯃꯇꯝꯗꯁꯨꯀꯣ ꯃꯣꯏꯅꯁꯨ ꯃꯇꯦꯡ ꯃꯌꯥꯝ ꯄꯥꯡꯕꯤꯔꯛꯀꯅꯤ ꯑꯗꯣ ꯏꯁꯣꯔꯗꯁꯨ ꯅꯤꯃꯤꯟꯅꯁꯤ ꯃꯈꯣꯏ ꯃꯌꯥꯝ ꯄꯨꯝꯅꯃꯛꯄꯨ ꯑꯋꯥꯕ ꯐꯤꯕꯝꯗꯨꯒꯤ ꯌꯥꯔ ꯌꯥꯡꯅ ꯊꯣꯛꯄꯤꯔꯛꯅꯕ ꯍꯥꯏꯅ ꯅꯤꯖꯁꯤ ꯑꯁꯤ ꯍꯥꯏꯔꯒ ꯃꯌꯥꯝ ꯚꯤꯗꯤꯑꯣꯁꯤ ꯂꯣꯏꯁꯤꯟꯖꯔꯒꯦ ꯑꯁꯣꯏꯕ ꯑꯂꯥꯟꯕ ꯀꯌꯥ ꯌꯥꯎꯔꯒꯁꯨ ꯃꯌꯥꯝꯅ ꯉꯥꯛꯄꯤꯌꯨ ꯊꯦꯡꯛ ꯌꯨ ꯈꯣꯏꯔꯝꯖꯔꯤ